ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇꯥ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯗ Secondary Education Board of Assam, ꯁꯦꯕꯥꯅ ꯆꯠꯂꯤꯕ ꯑꯦꯀꯥꯗꯃꯤꯛ ꯌꯔ ꯑꯁꯤꯒꯤ ꯃꯦꯇ꯭ꯔꯤꯛ ꯄꯔꯤꯈ꯭ꯌꯥ ꯊꯥ ꯑꯃ ꯌꯩꯊꯣꯛꯅꯕꯒꯤ ꯋꯥꯔꯦꯞ ꯂꯧꯈ꯭ꯔꯦ꯫ ꯃꯍꯧꯁꯥꯗꯤ ꯃꯦꯇ꯭ꯔꯤꯛ ꯄꯔꯤꯈ꯭ꯌꯥ ꯑꯁꯤ ꯆꯍꯤ ꯈꯨꯗꯤꯡꯒꯤ ꯐꯦꯕ꯭ꯔꯨꯋꯥꯔꯤ ꯊꯥꯗ ꯄꯥꯡꯊꯣꯛꯄꯅꯤ, ꯑꯗꯨꯕꯨ ꯍꯟꯗꯛꯇꯤ ꯀꯣꯚꯤꯗ ꯂꯥꯏꯆꯠ ꯑꯁꯤꯅ ꯃꯔꯝ ꯑꯣꯏꯗꯨꯅ ꯊꯥ ꯑꯃ ꯆꯣꯟꯊꯅ, ꯍꯥꯏꯕꯗꯤ ꯃꯥꯔꯆ ꯊꯥꯗ ꯄꯥꯡꯊꯣꯛꯂꯒꯅꯤ ꯍꯥꯏꯅ ꯁꯦꯕꯥꯒꯤ ꯀꯟꯇ꯭ꯔꯣꯂꯔ ꯅꯥꯔꯥꯌꯟ ꯖ꯭ꯌꯣꯇꯤ ꯁꯔꯃꯅ ꯂꯥꯎꯊꯣꯛꯈ꯭ꯔꯦ꯫ ꯀꯣꯔꯁ ꯃꯄꯨꯡ ꯐꯥꯅ ꯂꯣꯏꯁꯤꯟꯕ ꯉꯝꯅꯕꯒꯤꯗꯃꯛ ꯑꯍꯦꯟꯕ ꯃꯇꯝ ꯄꯤꯕꯅꯤ ꯍꯥꯏꯈꯤꯕꯒ ꯂꯣꯏꯅꯅ ꯂꯥꯛꯂꯤꯕ ꯑꯣꯛꯇꯣꯕꯔꯒꯤ ꯇꯥꯡ 1ꯗꯒꯤ ꯀ꯭ꯂꯥꯁ 8ꯇꯒꯤꯅ ꯀ꯭ꯂꯥꯁ 12 ꯐꯥꯎꯕꯒꯤ ꯑꯣꯏꯅ ꯀ꯭ꯂꯥꯁ ꯍꯧꯅꯅꯕ ꯊꯧꯔꯥꯡ ꯄꯥꯏꯈꯠꯄ ꯍꯧꯔꯦ ꯍꯥꯏꯅꯁꯨ ꯀꯟꯇ꯭ꯔꯣꯂꯔ ꯑꯁꯤꯅ ꯃꯈꯥ ꯇꯥꯅ ꯄꯟꯈꯤ꯫ Department of Science and Technologyꯒꯤ ꯃꯈꯥꯗ ꯂꯩꯕ Autonomous Research Institute, Aryabhatta Research Institute of Observational Sciences, ARIES, ꯅꯩꯅꯤꯇꯥꯜꯒꯤ scientist ꯈꯔꯅ ꯕ꯭ꯔꯍꯃꯄꯨꯇ꯭ꯔ ꯔꯤꯚꯔ ꯚꯦꯂꯤꯒꯤ ꯂꯩꯃꯥꯏ ꯃꯅꯥꯛꯇ ꯐꯪꯂꯤꯕ ꯑꯣꯖꯣꯟꯒꯤ ꯃꯇꯥꯡꯗ ꯁ꯭ꯇꯗꯤ ꯇꯧꯕꯗ ꯏꯟꯗꯤꯌꯥꯒꯤ ꯑꯇꯩ ꯑꯇꯩ ꯁꯍꯔꯁꯤꯡꯒ ꯆꯥꯡꯗꯝꯅꯕꯗ ꯒꯨꯋꯥꯍꯥꯇꯤꯒꯤ ꯃꯊꯛꯇ ꯐꯪꯂꯤꯕ ꯑꯣꯖꯣꯟꯒꯤ ꯀꯟꯁꯦꯟꯇ꯭ꯔꯦꯁꯟꯒꯤ ꯆꯥꯡ ꯑꯁꯤ ꯍꯟꯊꯅ ꯌꯥꯎꯕ ꯊꯦꯡꯅꯔꯤ꯫ ꯔꯤꯄꯣꯔꯠ ꯑꯁꯤ ꯑꯦꯠꯃꯣꯁꯐꯤꯌꯔꯤꯛ ꯄꯣꯂꯨꯁꯟ ꯔꯤꯁꯔꯆ ꯀꯧꯕ ꯖꯔꯅꯦꯜ ꯑꯃꯗ ꯍꯟꯗꯛꯇ ꯐꯣꯡꯈꯤꯕꯅꯤ꯫ ꯃꯇꯧ ꯑꯁꯨꯝꯅ ꯕ꯭ꯔꯍꯃꯄꯨꯇ꯭ꯔ ꯇꯨꯔꯦꯜ ꯇꯝꯄꯥꯛꯀꯤ ꯂꯩꯃꯥꯏꯗ ꯑꯣꯖꯣꯟꯒꯤ ꯆꯥꯡ ꯍꯟꯊꯅ ꯐꯪꯂꯤꯕ ꯑꯁꯤ ꯑꯁꯥꯝ ꯃꯤꯌꯥꯝꯒꯤ ꯑꯣꯏꯅ ꯅꯨꯡꯉꯥꯏꯕ ꯄꯥꯎꯅꯤ, ꯍꯛꯁꯦꯜꯒꯤ ꯂꯝꯗ ꯌꯥꯝꯅ ꯀꯥꯟꯅꯅꯤꯡꯉꯥꯏꯅꯤ ꯍꯥꯏꯅꯁꯨ ꯃꯈꯥ ꯇꯥꯅ ꯔꯤꯄꯣꯔꯠ ꯑꯁꯤꯗ ꯄꯜꯂꯤ꯫ ꯀꯣꯚꯤꯗ-19 ꯄꯣꯖꯤꯇꯤꯚ ꯑꯣꯏꯈ꯭ꯔꯕ ꯑꯁꯥꯝꯒꯤ ꯍꯥꯟꯅꯒꯤ CM Tarun ꯒꯣꯒꯣꯏꯒꯤ ꯍꯛꯆꯥꯡꯒꯤ ꯐꯤꯕꯝ ꯐꯒꯠꯂꯛꯂꯦ꯫ ꯉꯁꯤ CT scan ꯂꯧꯈ꯭ꯔꯦ꯫ ꯍꯥꯏꯄꯔꯇꯦꯟꯁꯟ ꯑꯃꯁꯨꯡ ꯗꯥꯏꯕꯦꯇꯤꯛ ꯄꯦꯁꯦꯟ ꯑꯣꯏꯕ ꯃꯔꯝꯅ ꯐꯒꯠꯂꯛꯄꯗ ꯃꯇꯝ ꯈꯔꯗꯤ ꯑꯗꯨꯃꯛ ꯆꯪꯈꯤꯒꯅꯤ ꯍꯥꯏꯅ GMCꯒꯤ ꯃꯥꯏꯀꯩꯗꯒꯤ ꯈꯪꯍꯜꯂꯛꯈꯤ꯫ ꯅꯥꯀꯜ ꯑꯃꯔꯣꯝꯗ, ꯑꯁꯥꯝꯒꯤ ꯍꯥꯟꯅꯒꯤ CM Prafulla Kumar ꯃꯍꯟꯇꯒꯤ ꯐꯤꯕꯝꯗꯤ ꯉꯁꯤꯁꯨ ꯈꯪꯕ ꯉꯝꯗ꯭ꯔꯤ꯫ ICUꯗ ꯑꯗꯨꯃꯛ ꯂꯩꯔꯤ꯫ ꯕ꯭ꯂꯗ ꯄ꯭ꯔꯦꯁꯔ ꯑꯃꯗꯤ ꯗꯥꯏꯕꯦꯇꯤꯛꯀꯤ ꯑꯅꯥꯕꯅꯤ, ꯑꯗꯨꯕꯨ ꯗꯣꯛꯇꯔ ꯑꯃꯁꯨꯡ ꯏꯃꯨꯡꯒꯤ ꯃꯤꯑꯣꯏꯁꯤꯡꯅ ꯃꯍꯥꯛꯀꯤ ꯍꯛꯆꯥꯡꯒꯤ ꯃꯇꯥꯡꯗ ꯋꯥꯐꯝ ꯑꯃꯠꯇ ꯐꯣꯡꯗꯣꯔꯛꯎ ꯍꯥꯏꯕ ꯌꯥꯗꯕ ꯑꯁꯤꯗ ꯉꯛꯅꯤꯡꯉꯥꯏ ꯑꯃꯗꯤ ꯑꯣꯏꯔꯤ꯫ ꯉꯁꯤ ꯀꯔꯤꯝꯒꯟꯖ ꯗꯤꯁꯇ꯭ꯔꯤꯛꯀꯤ ꯃꯅꯨꯡ ꯆꯟꯅ ꯂꯩꯕ ꯃꯩꯇꯩ ꯈꯨꯟ ꯗꯨꯂꯞꯁꯦꯔꯥ ꯍꯤꯡꯂꯥ ꯈꯨꯟꯗ ꯃꯥꯏꯐꯥꯒꯤ 69ꯁꯨꯕ ꯃꯅꯤꯄꯨꯔꯤ ꯂꯣꯟꯒꯤ ꯑꯦꯋꯦꯔꯅꯦꯁ ꯀꯦꯝꯄꯦꯟ ꯄꯥꯡꯊꯣꯛꯈ꯭ꯔꯦ꯫ ꯑꯣꯖꯥ ꯑꯄꯥꯟꯕꯅ ꯄ꯭ꯔꯤꯁꯥꯏꯗ ꯇꯧꯈꯤꯕ ꯃꯤꯐꯝ ꯑꯁꯤꯗ ꯃꯥꯏꯐꯥꯒꯤ ꯑꯉꯝ ꯑꯊꯧꯁꯤꯡꯒ ꯂꯣꯏꯅꯅ ꯂꯣꯡꯖꯝ ꯃꯗꯟ ꯃꯣꯍꯟ ꯑꯃꯗꯤ ꯆꯣꯡꯊꯥꯝ ꯕꯁꯟꯇꯤꯅꯆꯤꯡꯕꯅ ꯗꯥꯏꯁꯇ ꯐꯝꯈꯤ꯫ ꯀꯦꯝꯄꯦꯟ ꯑꯁꯤꯒꯤ ꯋꯥꯍꯧꯗꯣꯛ ꯄꯤꯔꯗꯨꯅ ꯃꯥꯏꯐꯥꯒꯤ ꯖꯦꯅꯔꯦꯜ ꯁꯦꯀ꯭ꯔꯦꯇꯔꯤ ꯑꯣꯏꯔꯤꯕ ꯑꯣꯀ꯭ꯔꯝ ꯂꯛꯈꯤꯀꯥꯟꯇꯅ ꯃꯅꯤꯄꯨꯔꯤ ꯂꯣꯟꯕꯨ ꯑꯁꯥꯝ ꯁꯔꯀꯥꯔꯒꯤ ꯑꯦꯁꯣꯁꯤꯌꯦꯠ ꯑꯣꯐꯤꯁꯤꯌꯦꯜ ꯂꯣꯟ ꯑꯣꯏꯍꯟꯅꯕꯒꯤ ꯆꯪꯁꯤꯜꯂꯤꯕ ꯈꯣꯡꯖꯪ ꯑꯁꯤ ꯑꯩꯈꯣꯏꯒꯤ ꯇꯨꯡꯒꯤ ꯃꯤꯔꯣꯟꯒꯤꯗꯃꯛꯇꯅꯤ꯫ ꯚꯥꯔꯠ ꯁꯪꯕꯤꯙꯥꯟꯒꯤ ꯑꯥꯔꯇꯤꯀꯜ 347ꯅ ꯃꯌꯦꯛ ꯁꯦꯡꯅ ꯑꯩꯈꯣꯏꯗ ꯑꯌꯥꯕ ꯄꯤꯔꯤ꯫ ꯃꯔꯝ ꯑꯗꯨꯅ ꯑꯁꯥꯝꯗ ꯃꯤꯁꯤꯡ ꯂꯤꯛꯆꯔꯕꯁꯨ ꯂꯤꯡꯖꯦꯜ ꯃꯥꯟꯅꯔꯕꯗꯤ ꯁꯣꯏꯗꯅ ꯑꯩꯈꯣꯏ ꯃꯥꯏ ꯄꯥꯛꯄ ꯉꯝꯒꯅꯤ ꯍꯥꯏꯈꯤ꯫ ꯃꯩꯔꯥ ꯏꯃꯥꯁꯤꯡꯅ ꯅꯆꯥꯁꯤꯡꯕꯨ ꯁꯧꯒꯠꯄꯤꯌꯨ, ꯊꯧꯅꯥ ꯍꯥꯞꯄꯤꯌꯨ ꯍꯥꯏꯅꯁꯨ ꯑꯦ ꯂꯤꯂꯤꯅ ꯍꯥꯏꯈꯤ꯫ ꯑꯗꯨꯗꯁꯨ ꯅꯠꯇꯅ ꯃꯗꯟ ꯃꯣꯍꯟꯅꯁꯨ ꯑꯩꯈꯣꯏ ꯔꯥꯖꯅꯤꯇꯤꯒꯤ ꯋꯥꯈꯜ ꯊꯥꯗꯣꯛꯂꯒ ꯄꯨꯟꯅ ꯑꯀꯟꯕ ꯈꯣꯡꯖꯪ ꯆꯪꯁꯤꯟꯅꯃꯤꯟꯅꯕꯒꯤ ꯃꯊꯧ ꯇꯥꯏ ꯍꯥꯏꯈꯤ꯫ ꯂꯣꯏꯅꯅ ꯃꯥꯏꯐꯥꯒꯤ ꯄ꯭ꯔꯦꯁꯤꯗꯦꯟꯠ ꯁꯦꯔꯥꯝ ꯍꯦꯔꯥꯖꯤꯠꯅ ꯑꯩꯈꯣꯏ ꯆꯣꯏꯅ ꯈꯨꯟꯗꯥꯖꯔꯕꯁꯨ ꯄꯨꯟꯅ ꯈꯣꯜꯂꯥꯎ ꯂꯥꯎꯃꯤꯟꯅꯔꯕꯗꯤ ꯑꯁꯥꯝ ꯁꯔꯀꯥꯔꯅ ꯑꯩꯈꯣꯏꯒꯤ ꯈꯣꯜꯂꯥꯎ ꯁꯣꯏꯗꯅ ꯇꯥꯕꯤꯒꯅꯤ ꯍꯥꯏꯈꯤ꯫ ꯃꯤꯐꯝ ꯃꯄꯨ ꯑꯣꯏꯈꯤꯕ ꯑꯣꯖꯥ ꯑꯄꯥꯟꯕꯅ ꯑꯩꯈꯣꯏꯅ ꯑꯩꯈꯣꯏꯒꯤ ꯏꯃꯥꯂꯣꯟꯕꯨ ꯆꯥꯎꯈꯠꯍꯟꯗꯅ ꯃꯤꯇꯣꯞꯅ ꯂꯥꯛꯂꯒ ꯆꯥꯎꯈꯠꯍꯟꯒꯗꯕ ꯅꯠꯇꯦ ꯍꯥꯏꯈꯤ꯫ ꯑꯦꯋꯦꯔꯅꯦꯁ ꯀꯦꯝꯄꯦꯟ ꯑꯁꯤ ꯂꯣꯏꯔꯕ ꯃꯇꯨꯡ ꯄꯣꯁꯀꯥꯔꯗ ꯀꯦꯝꯄꯦꯟ ꯑꯃꯁꯨ ꯄꯥꯡꯊꯣꯛꯈꯤ꯫ ꯅꯦꯁꯅꯦꯜ ꯇꯤꯆꯔꯁ ꯗꯦꯒ ꯃꯔꯤ ꯂꯩꯅꯅ ꯂꯥꯌꯣꯟꯁ ꯀ꯭ꯂꯕ ꯏꯟꯇꯔꯅꯦꯁꯅꯦꯜ ꯁꯤꯜꯆꯔꯅ ꯁꯤꯟꯗꯨꯅ ꯀꯁꯥꯔ ꯗꯤꯁꯇ꯭ꯔꯤꯛꯀꯤ ꯈꯟꯒꯠꯂꯕ ꯃꯁꯛ ꯅꯥꯏꯕ ꯑꯐꯕ ꯑꯣꯖꯥꯁꯤꯡꯗ ꯃꯅꯥ ꯃꯊꯨꯝ ꯌꯦꯟꯊꯣꯛꯈ꯭ꯔꯦ꯫ ꯃꯅꯥ ꯑꯁꯤꯒꯤꯗꯃꯛꯇ ꯁꯤꯡꯒꯦꯔꯕꯣꯟ ꯍꯥꯏ ꯁ꯭ꯀꯨꯜꯒꯤ ꯑꯣꯖꯥ ꯀꯦ ꯀꯔꯨꯅꯥꯃꯨꯔꯇꯤ ꯃꯤꯁ꯭ꯔꯥꯕꯨꯁꯨ ꯈꯜꯂꯛꯈꯤ꯫ ꯀꯣꯚꯤꯗ-19ꯅ ꯃꯔꯝ ꯑꯣꯏꯗꯨꯅ ꯍꯧꯈꯤꯕ ꯁꯦꯞꯇꯦꯝꯕꯔ 5 ꯄꯨꯡ 1 ꯇꯥꯕꯗ ꯀ꯭ꯂꯕ ꯑꯁꯤꯒꯤ ꯗꯤꯁꯇ꯭ꯔꯤꯛ ꯄ꯭ꯔꯦꯁꯤꯗꯦꯟꯠ ꯑꯃꯗꯤ ꯃꯦꯝꯕꯔ ꯈꯔ ꯂꯥꯛꯇꯨꯅ ꯑꯣꯖꯥ ꯑꯁꯤꯒꯤ ꯕꯤꯕꯤ ꯒ꯭ꯔꯥꯝꯗ ꯂꯩꯕ ꯁꯪꯒꯥꯏꯗ ꯃꯅꯥ ꯑꯁꯤ ꯈꯨꯠꯁꯤꯟꯅꯈꯤ꯫ ꯃꯅꯥ ꯑꯁꯤ ꯈꯨꯠꯁꯤꯟꯅꯕꯗ ꯀ꯭ꯂꯕ ꯑꯁꯤꯒꯤ ꯄ꯭ꯔꯦꯁꯤꯗꯦꯟꯠꯅ ꯂꯥꯏꯔꯤꯛ ꯂꯥꯏꯁꯨ ꯐꯖꯅ ꯇꯥꯛꯄꯇ ꯅꯠꯇꯅ ꯈꯨꯟꯅꯥꯏꯒꯤ ꯊꯕꯛ ꯊꯧꯔꯝ ꯀꯌꯥꯗ ꯊꯋꯥꯏ ꯌꯥꯎꯕ ꯃꯤꯁꯛ ꯑꯃ ꯑꯣꯏꯔꯤꯕ ꯑꯁꯤꯕꯨ ꯁꯛ ꯈꯪꯂꯗꯨꯅ ꯑꯦꯋꯥꯔꯗ ꯑꯁꯤ ꯄꯤꯕꯅꯤ ꯍꯥꯏꯈꯤ꯫ ꯃꯅꯥ ꯑꯁꯤꯗ ꯑꯦꯄ꯭ꯔꯤꯁꯤꯌꯦꯁꯟ ꯁꯥꯔꯇꯤꯐꯤꯀꯦꯠ ꯑꯃ, ꯂꯦꯡꯌꯥꯟ ꯑꯃ ꯑꯃꯗꯤ ꯑꯇꯩ ꯈꯨꯗꯣꯜꯄꯣꯠꯅꯆꯤꯡꯕ ꯌꯥꯎꯔꯤ꯫ ꯄꯟꯕ ꯌꯥꯏ, ꯑꯦꯋꯥꯔꯗ ꯑꯁꯤꯒꯤꯗꯃꯛ ꯀꯁꯥꯔꯗꯒꯤ ꯑꯣꯖꯥ ꯑꯅꯤꯈꯛꯇꯃꯛ ꯈꯟꯈꯤꯕꯅꯤ꯫ ꯑꯇꯣꯞꯄ ꯑꯃꯅ ꯕꯦꯡꯒꯣꯂꯤ ꯑꯣꯖꯥ ꯅꯨꯄꯤ ꯑꯃꯅꯤ꯫ ꯉꯁꯤ ꯅꯨꯡꯊꯤꯜ ꯒ꯭ꯔꯦꯇꯔ ꯒꯨꯋꯥꯍꯥꯇꯤꯗ ꯆꯣꯏꯖꯥꯏꯅꯅ ꯇꯥꯔꯤꯕ ꯃꯅꯤꯄꯨꯔꯤ ꯂꯩꯀꯥꯏ ꯃꯔꯨꯞꯁꯤꯡꯒꯤ ꯃꯤꯍꯨꯠꯁꯤꯡꯅ ꯑꯃꯠꯇ ꯑꯣꯏꯅ ꯃꯅꯤꯄꯨꯔꯤ ꯂꯣꯟꯒꯤ ꯃꯇꯥꯡꯗ ꯑꯁꯥꯝꯗ ꯂꯩꯔꯤꯕ ꯃꯅꯤꯄꯨꯔꯤꯁꯤꯡꯅ ꯍꯧꯖꯤꯛ ꯃꯥꯌꯣꯛꯅꯔꯤꯕ ꯈꯨꯗꯣꯡꯆꯥꯗꯕ ꯀꯌꯥ ꯑꯁꯤꯒꯤ ꯃꯇꯥꯡꯗ ꯑꯁꯥꯝ ꯁꯔꯀꯥꯔꯒꯤ ꯃꯐꯝꯗ ꯄꯨꯟꯅ ꯋꯥꯀꯠꯃꯤꯟꯅꯅꯕꯒꯤꯗꯃꯛ ꯃꯤꯐꯝ ꯑꯃ ꯒꯨꯋꯥꯍꯥꯇꯤꯒꯤ ꯕꯀ꯭ꯔꯥꯄꯔꯥꯒꯤ ꯁ꯭ꯔꯤ ꯁ꯭ꯔꯤ ꯔꯥꯙꯥ ꯒꯣꯕꯤꯟꯗ ꯃꯟꯗꯤꯔꯗ ꯐꯝꯗꯨꯅ The Greater Guwahati Manipuri Coordination Committee ꯍꯥꯏꯅ ꯃꯤꯡꯊꯣꯟꯕ ꯑꯣꯔꯒꯅꯥꯏꯖꯦꯁꯟ ꯑꯃ ꯁꯦꯝꯈ꯭ꯔꯦ꯫ ꯗ ꯕꯦꯜꯇꯣꯂꯥ ꯃꯅꯤꯄꯨꯔꯤ ꯋꯦꯜꯐꯤꯌꯔ ꯑꯣꯔꯒꯅꯥꯏꯖꯦꯁꯟꯒꯤ ꯄ꯭ꯔꯁꯤꯗꯦꯟꯠꯁꯨ ꯑꯣꯏꯔꯤꯕ ꯕꯤ ꯏꯕꯣꯇꯣꯟ ꯁꯔꯃꯅ ꯄ꯭ꯔꯤꯁꯥꯏꯗ ꯇꯧꯈꯤꯕ ꯃꯤꯐꯝ ꯑꯁꯤꯗ ꯒꯨꯋꯥꯍꯥꯇꯤꯒꯤ ꯂꯩꯀꯥꯏ ꯃꯔꯨꯞꯁꯤꯡ, ꯍꯥꯏꯕꯗꯤ ꯒꯣꯕꯤꯟꯗ ꯃꯟꯗꯤꯔ ꯀꯃꯤꯇꯤ ꯇꯔꯦꯠꯃꯨꯛꯀꯤ ꯄ꯭ꯔꯁꯤꯗꯦꯟꯠ, ꯚꯥꯏꯁ ꯄ꯭ꯔꯁꯤꯗꯦꯟꯠ, ꯁꯦꯀ꯭ꯔꯦꯇꯔꯤ ꯑꯃꯗꯤ ꯑꯦꯗꯚꯥꯏꯖꯔꯅꯆꯤꯡꯕ ꯃꯦꯝꯕꯔ ꯀꯌꯥꯅ ꯁꯔꯨꯛ ꯌꯥꯈꯤ꯫ ꯉꯁꯤ ꯁꯦꯝꯈꯤꯕ ꯀꯃꯤꯇꯤ ꯑꯁꯤꯒꯤ ꯀꯟꯚꯦꯅꯔ ꯑꯣꯏꯅ ꯂꯨꯀ꯭ꯔꯥꯝ ꯃꯨꯕ, ꯖꯣꯏꯟꯠ ꯁꯦꯀ꯭ꯔꯦꯇꯔꯤ ꯑꯣꯏꯅ ꯂꯥꯏꯁ꯭ꯔꯝ ꯍꯦꯃꯟꯇ, ꯊꯣꯛꯆꯣꯝ ꯉꯧꯕ ꯑꯃꯁꯨꯡ ꯂꯩꯁꯨꯡꯕꯝ ꯔꯥꯖꯀꯤꯁꯣꯔ, ꯑꯗꯨꯒ ꯑꯇꯩ ꯑꯇꯩ ꯊꯧꯄꯨꯕꯁꯤꯡ ꯑꯣꯏꯅ ꯍꯤꯖꯝ ꯖꯣꯏꯃꯅꯤ, ꯌꯦꯡꯈꯣꯝ ꯎꯄꯦꯟꯗ꯭ꯔ, ꯂꯣꯏꯅꯅ ꯃꯟꯗꯤꯔ ꯀꯃꯤꯇꯤꯁꯤꯡꯒꯤ ꯄ꯭ꯔꯁꯤꯗꯦꯟꯠ, ꯁꯦꯀ꯭ꯔꯦꯇꯔꯤꯁꯤꯡꯁꯨ ꯃꯦꯝꯕꯔ ꯑꯣꯏꯅ ꯈꯟꯈꯤ꯫ ꯃꯤꯑꯣꯏ 17ꯅ ꯁꯥꯕ ꯅꯧꯅ ꯁꯦꯝꯈꯤꯕ ꯀꯃꯤꯇꯤ ꯑꯁꯤꯅ ꯂꯧꯈꯤꯕ ꯋꯥꯔꯦꯞꯁꯤꯡꯒꯤ ꯃꯅꯨꯡꯗ ꯑꯁꯥꯝꯒꯤ CMꯒ ꯎꯅꯗꯨꯅ ꯃꯦꯃꯣꯔꯦꯟꯗꯝ ꯑꯃ ꯄꯤꯁꯤꯟꯕ, ꯒꯨꯋꯥꯍꯥꯇꯤ ꯃꯦꯇ꯭ꯔꯣꯗ ꯂꯩꯔꯤꯕ ꯃꯅꯤꯄꯨꯔꯤ ꯈꯨꯟꯁꯤꯡꯒꯤ ꯑꯄꯨꯟꯕ ꯄ꯭ꯂꯦꯠꯐꯣꯔꯝ ꯑꯃ ꯁꯦꯝꯕ, ꯂꯣꯏꯅꯅ ꯃꯅꯤꯄꯨꯔꯤ ꯂꯨꯞ ꯀꯌꯥꯅ ꯆꯪꯁꯤꯜꯂꯛꯄ ꯈꯣꯡꯖꯪꯁꯤꯡꯗ ꯁꯧꯒꯠꯄ ꯑꯃꯁꯨꯡ ꯃꯇꯦꯡ ꯄꯥꯡꯕ ꯍꯥꯏꯕꯅꯆꯤꯡꯕ ꯋꯥꯔꯦꯞꯁꯤꯡ ꯂꯧꯈꯤ ꯍꯥꯏꯅ ꯀꯃꯤꯇꯤ ꯑꯁꯤꯒꯤ ꯖꯣꯏꯟꯠ ꯀꯟꯚꯦꯅꯔ ꯑꯣꯏꯔꯤꯕ ꯂꯩꯁꯨꯡꯕꯝ ꯔꯥꯖꯀꯤꯁꯣꯔꯅ ꯈꯪꯍꯜꯂꯛꯈꯤ꯫ ꯃꯅꯤꯄꯨꯔꯗ ꯍꯧꯈꯤꯕ ꯄꯨꯡ 24 ꯑꯁꯤꯗ ꯀꯣꯚꯤꯗ-19ꯒꯤ ꯑꯅꯧꯕ ꯄꯣꯖꯤꯇꯤꯚ ꯀꯦꯁ 139 ꯐꯪꯈ꯭ꯔꯦ꯫ 189ꯅ ꯅꯥꯕ ꯐꯔꯗꯨꯅ ꯗꯤꯁꯆꯥꯔꯖ ꯇꯧꯈ꯭ꯔꯦ꯫ ꯉꯁꯤ ꯄꯣꯖꯤꯇꯤꯚ ꯑꯣꯏꯔꯤꯕ 139 ꯑꯁꯤꯒꯤ ꯃꯅꯨꯡꯗ 121ꯅ ꯃꯤꯆꯝꯅꯤ, ꯑꯗꯨꯒ 18ꯅ CAPFꯀꯤ ꯄꯔꯁꯅꯦꯜꯁꯤꯡꯅꯤ꯫ ꯉꯁꯤꯁꯨ ꯄꯣꯖꯤꯇꯤꯚ ꯑꯣꯏꯔꯤꯕ ꯃꯤꯆꯝ 121ꯃꯛ ꯂꯣꯀꯦꯜ ꯇ꯭ꯔꯥꯟꯁꯃꯤꯁꯟꯅꯤ꯫ ꯃꯈꯣꯏꯒꯤ ꯃꯅꯨꯡꯗ ꯏꯝꯐꯥꯜ ꯋꯦꯁꯇꯒꯤ ꯈ꯭ꯋꯥꯏꯗꯒꯤ ꯌꯥꯝꯅ 74, ꯏꯝꯐꯥꯜ ꯏꯁꯇꯒꯤ 21, ꯊꯧꯕꯥꯜꯗꯒꯤ 18, ꯆꯨꯔꯥꯆꯥꯟꯄꯨꯔ, ꯎꯈ꯭ꯔꯨꯜ, ꯕꯤꯁꯅꯨꯄꯨꯔꯗꯒꯤ ꯑꯅꯤ ꯑꯅꯤ, ꯁꯦꯅꯥꯄꯇꯤ ꯑꯃꯁꯨꯡ ꯇꯃꯦꯡꯂꯣꯡꯗꯒꯤ ꯑꯃꯃꯝ ꯌꯥꯎꯔꯤ꯫ ꯃꯅꯤꯄꯨꯔꯗ ꯀꯣꯚꯤꯗ ꯅꯥꯕ ꯃꯤꯑꯣꯏ ꯑꯅꯤ ꯉꯁꯤꯁꯨ ꯂꯩꯈꯤꯗ꯭ꯔꯦ꯫ ꯃꯈꯣꯏ ꯑꯅꯤꯃꯛ ꯖꯦꯅꯤꯝꯁ ꯑꯃꯗꯤ ꯔꯤꯝꯁꯇ ꯂꯥꯏꯀꯠꯅꯗꯨꯅ ꯂꯩꯔꯝꯕꯅꯤ꯫ ꯉꯁꯤ ꯂꯩꯈꯤꯗ꯭ꯔꯕꯁꯤꯡ ꯑꯁꯤ ꯊꯧꯕꯥꯜ ꯗꯤꯁꯇ꯭ꯔꯤꯛꯇꯒꯤ ꯆꯍꯤ 53 ꯁꯨꯔꯕ ꯃꯤꯑꯣꯏ ꯑꯃ ꯑꯃꯗꯤ ꯏꯝꯐꯥꯜ ꯋꯦꯁꯇꯒꯤ ꯆꯍꯤ 31 ꯁꯨꯔꯕꯤ ꯅꯨꯄꯤ ꯑꯃꯅꯤ꯫ ꯃꯈꯣꯏ ꯑꯅꯤꯃꯛ ꯀꯣꯚꯤꯗ ꯄꯣꯖꯤꯇꯤꯚ ꯑꯣꯏꯕꯇ ꯅꯠꯇꯅ ꯑꯇꯣꯞꯄ ꯍꯥꯟꯅꯗꯒꯤ ꯃꯁꯥꯒꯤ ꯑꯣꯏꯕ ꯑꯅꯥꯕ ꯀꯌꯥꯅꯁꯨ ꯅꯥꯏ ꯍꯥꯏꯔꯤ꯫ ꯃꯇꯧ ꯑꯁꯨꯝꯅ ꯉꯁꯤ ꯂꯩꯈꯤꯗ꯭ꯔꯕꯁꯤꯡ ꯑꯁꯤ ꯊꯥꯔꯒꯗꯤ ꯀꯣꯚꯤꯗ ꯅꯥꯗꯨꯅ ꯁ꯭ꯇꯦꯠ ꯑꯁꯤꯗ ꯂꯩꯈꯤꯗꯕꯒꯤ ꯑꯄꯨꯟꯕ ꯃꯁꯤꯡ 38 ꯁꯨꯈ꯭ꯔꯦ꯫ ꯍꯟꯗꯛꯇ ꯃꯌꯥꯡ ꯏꯝꯐꯥꯜꯗ ꯅꯨꯄꯤ ꯃꯆꯥ ꯑꯃ ꯒꯦꯡ ꯔꯦꯞ ꯇꯧꯗꯨꯅ ꯍꯨꯟꯗꯣꯛꯄꯤꯔꯝꯂꯕ ꯃꯇꯨꯡ ꯂꯥꯏꯀꯠꯅꯕ ꯉꯝꯗꯅ ꯂꯩꯈꯤꯗꯕꯒꯤ ꯊꯧꯗꯣꯛ ꯑꯗꯨꯕꯨ ꯌꯥꯝꯅ ꯀꯟꯅ ꯀꯟꯗꯦꯝ ꯇꯧꯔꯗꯨꯅ ꯅꯨꯄꯤ ꯑꯉꯥꯡꯒꯤ ꯃꯊꯛꯇ ꯅꯠꯇꯕ ꯍꯦꯟꯖꯤꯟꯕ ꯃꯤꯠꯌꯦꯡ ꯌꯦꯡꯕ ꯁꯔꯝ ꯆꯠꯄ ꯃꯤꯑꯣꯏꯁꯤꯡ ꯑꯗꯨꯒꯤ ꯃꯊꯛꯇ ꯂꯩꯉꯥꯛꯅ ꯊꯥ 2ꯒꯤ ꯃꯅꯨꯡꯗ ꯄꯤꯐꯝ ꯊꯣꯛꯄ ꯑꯥꯏꯟꯒꯤ ꯆꯩꯔꯥꯛ ꯄꯤꯅꯅꯕ ꯍꯣꯠꯅꯒꯅꯤ ꯍꯥꯏꯅ ꯍꯣꯝꯁꯨ ꯄꯥꯏꯔꯤꯕ ꯃꯅꯤꯄꯨꯔꯒꯤ CM N ꯕꯤꯔꯦꯟꯅ ꯉꯁꯤ ꯄꯥꯎꯃꯤꯁꯤꯡꯗ ꯍꯥꯏꯈ꯭ꯔꯦ꯫ ꯄꯟꯕ ꯌꯥꯏ, ꯃꯤꯍꯥꯠ ꯑꯁꯤꯗ ꯆꯦꯟꯅꯕ ꯃꯦꯟ ꯑꯦꯀ꯭ꯌꯨꯖ ꯌꯥꯎꯅ ꯃꯤꯑꯣꯏ ꯃꯔꯤ ꯍꯥꯟꯅꯅ ꯄꯨꯂꯤꯁꯅ ꯐꯥꯈ꯭ꯔꯕꯒꯤ ꯃꯇꯨꯡ ꯉꯔꯥꯡ ꯑꯅꯤ ꯑꯃꯁꯨ ꯐꯥꯈ꯭ꯔꯕꯅꯤ꯫ ꯇꯝꯊꯤꯔꯕ ꯊꯧꯗꯣꯛ ꯑꯁꯤꯗ ꯂꯩꯈꯤꯗ꯭ꯔꯕꯤ ꯅꯨꯄꯤ ꯃꯆꯥ ꯑꯁꯤꯒꯤ ꯏꯃꯨꯡꯗ ꯑꯦꯛꯁ ꯒ꯭ꯔꯦꯁꯤꯌꯥ ꯑꯣꯏꯅ ꯂꯨꯄꯥ ꯂꯥꯈ 5 ꯄꯤꯔꯒꯅꯤ ꯍꯥꯏꯅꯁꯨ CMꯅ ꯉꯁꯤ ꯂꯥꯎꯊꯣꯛꯈꯤ꯫ ꯅꯥꯀꯜ ꯑꯃꯔꯣꯝꯗ, ꯍꯟꯗꯛꯇ ꯆꯨꯔꯆꯥꯟꯄꯨꯔꯒꯤ ATM ꯑꯃꯗ ꯁꯦꯜ ꯍꯥꯞꯅꯅꯕ ꯍꯣꯠꯅꯔꯤꯉꯩ ꯁꯛꯈꯪꯗꯕ ꯀꯥꯍꯦꯟꯕ ꯃꯤꯑꯣꯏ ꯈꯔꯅ ꯀꯥꯞꯇꯨꯅ ꯍꯥꯠꯂꯝꯂꯒ ꯁꯦꯜ ꯂꯥꯛꯈꯤꯕꯒꯤ ꯊꯧꯗꯣꯛ ꯑꯗꯨꯗ ꯆꯦꯟꯅꯕꯁꯤꯡꯒꯤ ꯃꯔꯤ ꯃꯈꯣꯡ ꯇꯥꯛꯄ ꯉꯝꯕ ꯃꯤꯑꯣꯏꯁꯤꯡꯗ ꯂꯨꯄꯥ ꯂꯥꯈ 1ꯒꯤ ꯃꯅꯥ ꯄꯤꯔꯒꯅꯤ ꯍꯥꯏꯅ ꯃꯅꯤꯄꯨꯔꯒꯤ DGP LM ꯈꯧꯇꯦꯅ ꯉꯁꯤ ꯂꯥꯎꯊꯣꯛꯈꯤꯕꯒ ꯂꯣꯏꯅꯅ CM ꯕꯤꯔꯦꯟꯒꯤ ꯃꯥꯏꯀꯩꯗꯒꯤꯁꯨ ꯃꯤꯍꯥꯠ ꯑꯁꯤꯒꯤ ꯃꯇꯥꯡꯗ ꯃꯔꯤꯛ ꯆꯨꯝꯅ ꯊꯤꯒꯠꯇꯨꯅ ꯃꯔꯥꯜ ꯂꯩꯕꯁꯤꯡ ꯐꯥꯒꯠꯀꯗꯕꯅꯤ ꯍꯥꯏꯈ꯭ꯔꯦ꯫ ꯆꯩꯔꯛ ꯑꯁꯤꯗ ꯆꯨꯔꯆꯥꯟꯄꯨꯔ ꯗꯤꯁꯇ꯭ꯔꯤꯛꯇ ꯑꯦꯛꯇꯤꯚ ꯑꯣꯏꯔꯤꯕ ꯑꯃꯗꯤ ꯁꯁꯄꯦꯟꯁꯟ ꯑꯣꯐ ꯑꯣꯄꯔꯦꯁꯟ ꯍꯥꯏꯕꯗꯤ ꯁꯨꯗ ꯂꯩꯔꯤꯕ ꯀꯨꯀꯤ ꯂꯥꯜꯍꯧꯂꯨꯞꯁꯤꯡꯗꯒꯤ ꯊꯧꯗꯣꯛ ꯑꯁꯤꯒꯤ ꯃꯇꯥꯡꯗ ꯄꯥꯎ ꯂꯧꯅꯅꯕꯁꯨ CMꯅ ꯁ꯭ꯇꯦꯠ ꯄꯨꯂꯤꯁꯇ ꯈꯪꯍꯟꯈ꯭ꯔꯦ꯫ ꯄꯟꯕ ꯌꯥꯏ, ꯊꯧꯗꯣꯛ ꯑꯁꯤꯒ ꯃꯔꯤ ꯂꯩꯅꯅ ꯆꯤꯡꯅꯕ ꯃꯤꯑꯣꯏ ꯑꯍꯨꯝꯗꯤ ꯋꯥꯍꯪ ꯄꯥꯎꯍꯪ ꯆꯠꯊꯅꯕꯒꯤꯗꯃꯛ ꯂꯧꯈꯠꯈ꯭ꯔꯕꯅꯤ꯫ ꯅꯨꯡꯉꯥꯏꯕ ꯄꯥꯎ ꯑꯃꯅ, ꯏꯝꯐꯥꯜ ꯏꯁꯀꯤ DC ꯑꯣꯏꯔꯤꯕꯤ ꯗꯣꯛꯇꯔ ꯔꯪꯒꯤꯇꯥꯕꯂꯤ ꯋꯥꯏꯈꯣꯝꯕꯨ ꯂꯩꯕꯥꯛ ꯑꯁꯤꯒꯤ prestigious Prime Minister's Award for Innovationꯒꯤꯗꯃꯛꯇ ꯈꯟꯒꯠꯈꯤꯕ IAS officer 12ꯒꯤ ꯃꯅꯨꯡꯗ ꯌꯥꯎꯔꯛꯂꯦ꯫ ꯗꯤꯁꯇ꯭ꯔꯤꯛ ꯑꯁꯤꯗ ꯍꯛꯁꯦꯜ, ꯅꯨꯄꯤ ꯑꯃꯗꯤ ꯑꯉꯥꯡꯁꯤꯡꯒ ꯃꯔꯤ ꯂꯩꯅꯕ ꯂꯝꯁꯤꯡꯗ ꯑꯍꯦꯟꯕ ꯇꯣꯞ ꯇꯣꯞꯄ ꯃꯤꯠꯌꯦꯡ ꯊꯝꯗꯨꯅ ꯑꯈꯟꯅꯕ ꯊꯕꯛꯁꯤꯡ ꯄꯥꯡꯊꯣꯛꯄꯒꯤꯗꯃꯛꯇ ꯃꯍꯥꯛꯄꯨ ꯁꯣꯔꯠꯂꯤꯁ ꯇꯧꯔꯛꯈꯤꯕꯅꯤ꯫ ꯃꯨꯝꯕꯥꯏꯗ ꯄꯥꯡꯊꯣꯛꯈꯤꯕ ꯅꯤꯄꯥꯟꯁꯨꯕ ꯏꯟꯗꯤꯌꯟ ꯁꯤꯅꯦ ꯐꯤꯜꯝ ꯐꯦꯁꯇꯤꯚꯦꯜ ꯏꯪ 2020ꯒꯤ ꯉꯁꯤ ꯅꯨꯡꯊꯤꯜ ꯂꯥꯎꯊꯣꯛꯈꯤꯕ ꯑꯦꯋꯥꯔꯗꯁꯤꯡꯒꯤ ꯃꯅꯨꯡꯗ ꯃꯅꯤꯄꯨꯔꯗꯒꯤ ꯑꯖꯤꯠ ꯌꯨꯝꯅꯥꯝꯅ ꯗꯤꯔꯦꯛꯁꯟ ꯄꯤꯕ ꯑꯩꯈꯣꯏꯕꯨꯁꯨ ꯀꯅꯥꯅꯣ ꯍꯥꯏꯕ ꯐꯤꯜꯝ ꯑꯁꯤꯅ ꯕꯦꯁ ꯗꯤꯔꯦꯛꯇꯔ ꯑꯦꯋꯥꯔꯗꯀꯤ ꯃꯅꯥ ꯐꯪꯂꯛꯂꯦ꯫ ꯑꯖꯤꯠ ꯌꯨꯝꯅꯥꯝꯕꯨ ꯕꯦꯁ ꯗꯤꯔꯦꯛꯇꯔ ꯇꯥꯍꯟꯈꯤꯕ ꯐꯤꯜꯝ ꯑꯁꯤꯒꯤ ꯄ꯭ꯔꯣꯗ꯭ꯌꯨꯁꯔꯅ ꯕ꯭ꯔꯣꯖꯦꯟ ꯌꯨꯝꯅꯥꯝꯅꯤ꯫ ꯁ꯭ꯀꯥꯏꯂꯥꯏꯟ ꯄꯤꯛꯆꯔꯁ ꯏꯟꯗꯤꯌꯥꯅ ꯐꯤꯜꯝ ꯑꯁꯤ ꯄꯨꯊꯣꯛꯄꯅꯤ꯫ ꯀꯝꯃ꯭ꯌꯨꯅꯤꯇꯤ ꯇ꯭ꯔꯥꯟꯁꯃꯤꯁꯟ ꯍꯧꯈ꯭ꯔꯕ ꯃꯦꯘꯥꯂꯌꯥꯗ ꯉꯁꯤꯁꯨ ꯆꯍꯤ 59 ꯁꯨꯔꯕ ꯀꯣꯚꯤꯗ ꯄꯦꯁꯦꯟꯠ ꯑꯃ ꯁꯤꯂꯣꯡꯒꯤ ꯅꯥꯖꯥꯔꯦꯠ ꯍꯣꯁꯄꯤꯇꯥꯜꯗ ꯂꯩꯈꯤꯗ꯭ꯔꯦ꯫ ꯃꯍꯥꯛ ꯀꯣꯚꯤꯗ ꯄꯣꯖꯤꯇꯤꯚ ꯑꯣꯏꯕꯇ ꯅꯠꯇꯅ ꯗꯥꯏꯕꯦꯇꯤꯛ ꯄꯦꯁꯦꯟꯠꯅꯤꯁꯨ ꯍꯥꯏꯔꯤ꯫ ꯍꯟꯗꯛꯇ ꯃꯦꯘꯥꯂꯌꯥ ꯁꯦꯀ꯭ꯔꯦꯇꯔꯤꯌꯦꯠꯇꯒꯤ ꯄꯣꯖꯤꯇꯤꯚ ꯀꯦꯁ ꯀꯌꯥ ꯃꯊꯪ ꯃꯊꯪ ꯐꯪꯈ꯭ꯔꯕꯒꯤ ꯃꯇꯨꯡ, ꯆꯦꯛꯁꯤꯟ ꯊꯧꯔꯥꯡ ꯑꯣꯏꯅ ꯁꯦꯞꯇꯦꯝꯕꯔꯒꯤ ꯇꯥꯡ 7, ꯍꯥꯏꯕꯗꯤ ꯍꯌꯦꯡꯗꯒꯤ ꯍꯧꯔꯒ ꯁꯦꯞꯇꯦꯝꯕꯔꯒꯤ ꯇꯥꯡ 11 ꯐꯥꯎꯕ ꯃꯦꯟ ꯁꯦꯀ꯭ꯔꯦꯇꯔꯤꯌꯦꯠ ꯑꯁꯤꯒꯤ ꯃꯅꯨꯡꯗ ꯂꯩꯔꯤꯕ ꯗꯤꯄꯥꯔꯠꯃꯦꯟꯠꯁꯤꯡꯗ ꯒ꯭ꯔꯨꯞ ꯁꯤ ꯑꯃꯗꯤ ꯒ꯭ꯔꯨꯞ ꯗꯤꯒꯤ ꯁ꯭ꯇꯥꯐ ꯆꯥꯗ 30 ꯈꯛꯇꯅ ꯑꯣꯐꯤꯁ ꯀꯥꯔꯛꯅꯕ ꯉꯁꯤ ꯂꯩꯉꯥꯛꯅ ꯑꯣꯔꯗꯔ ꯑꯃ ꯊꯣꯛꯈ꯭ꯔꯦ꯫ ꯑꯇꯩ ꯁ꯭ꯇꯥꯐꯁꯤꯡꯗꯤ ꯀꯧꯔꯛꯂꯕ ꯃꯇꯝ ꯈꯛꯇꯗ ꯁꯦꯀ꯭ꯔꯦꯇꯔꯤꯌꯦꯠꯇ ꯂꯥꯛꯀꯗꯕꯅꯤ ꯍꯥꯏꯔꯤ꯫ ꯆꯩꯔꯛ ꯑꯁꯤꯗ ꯁꯤꯂꯣꯡꯒꯤ ꯈ꯭ꯋꯥꯏꯗꯒꯤ ꯆꯥꯎꯕ ꯕꯔꯥ ꯕꯖꯥꯔꯗ ꯁꯦꯞꯇꯦꯝꯕꯔꯒꯤ ꯇꯥꯡ 7, ꯍꯥꯏꯕꯗꯤ ꯍꯌꯦꯡꯗꯒꯤ ꯍꯧꯅ ꯑꯌꯨꯛꯀꯤ ꯄꯨꯡ 8ꯗꯒꯤ ꯅꯨꯃꯤꯗꯥꯡ ꯋꯥꯏꯔꯝ ꯄꯨꯡ 6 ꯐꯥꯎꯕ ꯅꯣꯡꯃꯗ ꯗꯨꯀꯥꯟ 623ꯅ ꯆꯌꯣꯜ ꯑꯃꯗ ꯑꯍꯨꯝꯂꯛ ꯍꯥꯡꯅꯅꯕꯒꯤ ꯑꯣꯔꯗꯔ ꯑꯃꯁꯨ ꯉꯁꯤ ꯂꯩꯉꯥꯛꯅ ꯊꯣꯛꯈ꯭ꯔꯦ꯫ ꯑꯗꯨꯗꯁꯨ ꯅꯠꯇꯅ ꯁꯦꯞꯇꯦꯝꯕꯔꯒꯤ ꯇꯥꯡ 7, ꯍꯥꯏꯕꯗꯤ ꯍꯌꯦꯡꯗꯒꯤ 14 ꯐꯥꯎꯕ ꯅꯨꯃꯤꯗꯥꯡ ꯄꯨꯡ 9ꯗꯒꯤꯅ ꯑꯌꯨꯛꯀꯤ ꯄꯨꯡ 5 ꯐꯥꯎꯕ ꯏꯁ ꯈꯥꯁꯤ ꯍꯤꯜꯁ ꯗꯤꯁꯇ꯭ꯔꯤꯛꯇ ꯅꯥꯏꯠ ꯀꯔꯐ꯭ꯌꯨꯁꯨ ꯊꯝꯂꯒꯅꯤ ꯍꯥꯏꯅ ꯂꯩꯉꯥꯛꯅ ꯂꯥꯎꯊꯣꯛꯈ꯭ꯔꯦ꯫ ꯄꯟꯕ ꯌꯥꯕꯗꯤ, ꯁ꯭ꯇꯦꯠ ꯑꯁꯤꯗ ꯀꯣꯚꯤꯗꯅ ꯈ꯭ꯋꯥꯏꯗꯒꯤ ꯁꯣꯛꯍꯜꯂꯤꯕ ꯗꯤꯁꯇ꯭ꯔꯤꯛ ꯑꯁꯤ ꯏꯁ ꯈꯥꯁꯤ ꯍꯤꯜꯁ ꯗꯤꯁꯇ꯭ꯔꯤꯛꯅ ꯑꯣꯏꯔꯤꯕꯅꯤ꯫ ꯇ꯭ꯔꯤꯄꯨꯔꯥꯗ ꯀꯣꯚꯤꯗ ꯄꯣꯖꯤꯇꯤꯚ ꯑꯣꯏꯕꯒꯤ ꯃꯁꯤꯡ ꯌꯥꯝꯅ ꯌꯥꯡꯅ ꯍꯦꯟꯒꯠꯂꯛꯄ, ꯂꯣꯏꯅꯅ ꯅꯣꯡꯃꯒꯤ ꯀꯥꯡꯗꯅ ꯀꯣꯚꯤꯗ ꯄꯦꯁꯦꯟꯠꯁꯤꯡ ꯁꯤꯕꯒꯤ ꯆꯥꯡꯁꯨ ꯍꯦꯟꯒꯠꯂꯛꯂꯤꯕ ꯑꯁꯤꯗ ꯃꯤꯠꯌꯦꯡ ꯊꯝꯂꯒ, ꯌꯨꯅꯤꯌꯟ ꯍꯦꯜꯊ ꯃꯤꯅꯤꯁꯇ꯭ꯔꯤꯗꯒꯤ ꯑꯦꯛꯁꯄꯔꯠ ꯑꯍꯨꯝ ꯃꯔꯤꯒꯤ ꯇꯤꯝ ꯑꯃ ꯀꯣꯚꯤꯗꯀꯤ ꯐꯤꯕꯝ ꯌꯦꯡꯁꯤꯟꯅꯕ ꯑꯃꯗꯤ ꯂꯥꯏꯆꯠ ꯑꯁꯤꯅ ꯁꯟꯗꯣꯔꯛꯄ ꯊꯤꯡꯅꯅꯕꯒꯤ ꯊꯧꯔꯥꯡ ꯌꯥꯠꯅꯅꯕ ꯁ꯭ꯇꯦꯠ ꯑꯁꯤꯗ ꯌꯥꯝꯅ ꯊꯨꯅꯃꯛ ꯊꯨꯡꯂꯔꯒꯅꯤ꯫ Arunachal Pradesh Public Service Combined Competitive Examinationꯒꯤ prelim exam ꯂꯥꯛꯂꯤꯕ ꯅꯣꯕꯦꯝꯕꯔꯒꯤ ꯇꯥꯡ 1ꯗ ꯄꯥꯡꯊꯣꯛꯂꯒꯅꯤ꯫ ꯄꯨꯟꯅ ꯀꯦꯟꯗꯤꯗꯦꯠ 26,910ꯅ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯕ ꯁꯦꯟꯇꯔ 17ꯇ ꯄꯔꯤꯈ꯭ꯌꯥ ꯑꯁꯤ ꯊꯥꯒꯅꯤ꯫ ꯃꯊꯪ ꯆꯍꯤ, ꯍꯥꯏꯕꯗꯤ ꯏꯪ 2021ꯒꯤ ꯐꯦꯕ꯭ꯔꯨꯋꯥꯔꯤ ꯊꯥꯗ ꯃꯦꯟ ꯑꯦꯛꯖꯥꯝ ꯄꯥꯡꯊꯣꯛꯅꯕꯒꯤ ꯃꯇꯝꯁꯨ ꯂꯦꯞꯈ꯭ꯔꯦ꯫ ꯑꯁꯥꯝꯗ ꯀꯣꯚꯤꯗ-19ꯒꯤ ꯑꯄꯨꯟꯕ ꯀꯟꯐꯔꯝ ꯀꯦꯁ ꯃꯁꯤꯡ 123,923 ꯌꯧꯈ꯭ꯔꯦ꯫ 28,507ꯅ ꯑꯦꯛꯇꯤꯚ ꯑꯣꯏꯔꯤ꯫ ꯑꯄꯨꯟꯕ ꯂꯩꯈꯤꯗꯕꯒꯤ ꯃꯁꯤꯡ 352 ꯌꯧꯈ꯭ꯔꯦ꯫ ꯇ꯭ꯔꯤꯄꯨꯔꯥꯗ ꯉꯁꯤꯁꯨ ꯏꯊꯥ ꯊꯥꯖꯗꯅ ꯀꯣꯚꯤꯗ-19ꯒꯤ ꯄꯣꯖꯤꯇꯤꯚ ꯀꯦꯁ 603 ꯐꯪꯈ꯭ꯔꯦ꯫ ꯃꯔꯝ ꯑꯁꯤꯅ ꯁ꯭ꯇꯦꯠ ꯑꯁꯤꯗ ꯑꯄꯨꯟꯕ ꯀꯣꯚꯤꯗ-19ꯒꯤ ꯀꯟꯐꯔꯝ ꯀꯦꯁ ꯃꯁꯤꯡ 15,127 ꯌꯧꯈ꯭ꯔꯦ꯫ 6,217ꯅ ꯑꯦꯛꯇꯤꯚ ꯑꯣꯏꯔꯤ꯫ ꯉꯁꯤꯁꯨ ꯇ꯭ꯔꯤꯄꯨꯔꯥꯗ ꯃꯤꯑꯣꯏ ꯅꯤꯄꯥꯟ ꯀꯣꯚꯤꯗ ꯅꯥꯗꯨꯅ ꯂꯥꯏꯀꯟꯅꯕ ꯉꯝꯗꯅ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 144 ꯌꯧꯈ꯭ꯔꯦ꯫ ꯃꯅꯤꯄꯨꯔꯗ ꯀꯣꯚꯤꯗ-19ꯒꯤ ꯑꯄꯨꯟꯕ ꯀꯟꯐꯔꯝ ꯀꯦꯁ ꯃꯁꯤꯡ 7,000 ꯂꯥꯟꯈꯤꯕꯒ ꯂꯣꯏꯅꯅ 7,022 ꯌꯧꯈ꯭ꯔꯦ꯫ 1,820ꯅ ꯑꯦꯛꯇꯤꯚ ꯑꯣꯏꯔꯤ꯫ ꯑꯄꯨꯟꯕ ꯂꯩꯈꯤꯗꯕꯒꯤ ꯃꯁꯤꯡꯅ 38 ꯌꯧꯈ꯭ꯔꯦ꯫ ꯄꯟꯕ ꯌꯥꯏ, ꯉꯁꯤꯁꯨ ꯁ꯭ꯇꯦꯠ ꯑꯁꯤꯗ ꯀꯣꯚꯤꯗ ꯅꯥꯗꯨꯅ ꯃꯤꯑꯣꯏ ꯑꯅꯤ ꯂꯥꯏꯀꯟꯅꯕ ꯉꯝꯗꯅ ꯂꯩꯈꯤꯗ꯭ꯔꯕꯅꯤ꯫ ꯑꯔꯨꯅꯥꯆꯜ ꯄ꯭ꯔꯗꯦꯁꯇ ꯀꯣꯚꯤꯗ-19ꯒꯤ ꯑꯄꯨꯟꯕ ꯀꯟꯐꯔꯝ ꯀꯦꯁ ꯃꯁꯤꯡ 4,914 ꯌꯧꯈ꯭ꯔꯦ꯫ ꯁꯝꯅ 5,000 ꯌꯧꯁꯤꯜꯂꯛꯂꯦ꯫ 1,525ꯅ ꯑꯦꯛꯇꯤꯚ ꯑꯣꯏꯔꯤ꯫ ꯑꯄꯨꯟꯕ ꯂꯩꯈꯤꯗꯕꯒꯤ ꯃꯁꯤꯡ ꯅꯤꯄꯥꯟꯅꯤ꯫ ꯅꯥꯒꯥꯂꯦꯟꯗꯁꯨ ꯉꯁꯤ ꯅꯧꯅ ꯄꯣꯖꯤꯇꯤꯚ ꯀꯦꯁ 50 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 4,178 ꯌꯧꯈ꯭ꯔꯦ꯫ 662ꯅ ꯑꯦꯛꯇꯤꯚ ꯑꯣꯏꯔꯤ꯫ ꯂꯩꯈꯤꯗꯕꯒꯤ ꯃꯁꯤꯡ ꯅꯤꯄꯥꯟꯅꯤ꯫ ꯃꯦꯘꯥꯂꯌꯥꯗꯁꯨ ꯉꯁꯤ ꯅꯧꯅ ꯄꯣꯖꯤꯇꯤꯚ ꯀꯦꯁ 48 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 3,000 ꯂꯥꯟꯈ꯭ꯔꯦ, ꯍꯥꯏꯕꯗꯤ 3,004 ꯌꯧꯈ꯭ꯔꯦ꯫ 1,432ꯅ ꯑꯦꯛꯇꯤꯚ ꯑꯣꯏꯔꯤ꯫ ꯉꯁꯤ ꯃꯤꯑꯣꯏ ꯑꯃ ꯂꯥꯏꯀꯟꯅꯕ ꯉꯝꯗꯅ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 16 ꯌꯧꯈ꯭ꯔꯦ꯫ ꯑꯃꯗꯤ ꯃꯤꯖꯣꯔꯥꯝꯗ ꯉꯁꯤ ꯅꯧꯅ ꯄꯣꯖꯤꯇꯤꯚ ꯀꯦꯁ 31 ꯐꯪꯈꯤꯕꯒ ꯂꯣꯏꯅꯅ ꯑꯄꯨꯟꯕ ꯀꯟꯐꯔꯝ ꯀꯦꯁ ꯃꯁꯤꯡ 1,093 ꯌꯧꯈ꯭ꯔꯦ꯫ 361ꯅ ꯑꯦꯛꯇꯤꯚ ꯑꯣꯏꯔꯤ, ꯂꯩꯈꯤꯗꯕ ꯑꯃꯠꯇ ꯌꯥꯎꯗ꯭ꯔꯤ꯫ ꯏꯟꯗꯤꯌꯥꯗ ꯉꯁꯤꯒꯤ ꯑꯣꯏꯅ ꯄꯣꯖꯤꯇꯤꯚ ꯀꯦꯁ 55,777 ꯌꯧꯈ꯭ꯔꯦ꯫ ꯃꯁꯤꯗ ꯑꯁꯥꯝ ꯌꯥꯎꯅ ꯁ꯭ꯇꯦꯠ ꯃꯥꯄꯟꯒꯤ ꯔꯤꯄꯣꯔꯠ ꯋꯥꯠꯂꯤꯕꯅꯤ꯫ ꯇꯣꯇꯦꯜ ꯄꯣꯖꯤꯇꯤꯚ ꯀꯦꯁ ꯃꯁꯤꯡꯅ 41,97,000 ꯌꯧꯈ꯭ꯔꯦ꯫ ꯇꯣꯇꯦꯜ ꯑꯦꯛꯇꯤꯚ ꯀꯦꯁ ꯃꯁꯤꯡꯅ 8,83,000 ꯌꯧꯈ꯭ꯔꯦ ꯑꯃꯗꯤ ꯇꯣꯇꯦꯜ ꯗꯦꯊ ꯃꯁꯤꯡꯅ 71,641 ꯌꯧꯈ꯭ꯔꯦ꯫ ꯉꯁꯤꯒꯤ ꯑꯣꯏꯅ ꯃꯤꯑꯣꯏ 962 ꯂꯩꯈꯤꯗꯕꯒꯤ ꯄꯥꯎ ꯂꯥꯛꯂꯤ꯫ ꯃꯥꯂꯦꯝꯗ ꯅꯣꯡꯃꯒꯤ ꯄꯣꯖꯤꯇꯤꯚ ꯑꯣꯏꯕꯒꯤ ꯆꯥꯡꯗ ꯉꯁꯤꯁꯨ ꯏꯟꯗꯤꯌꯥꯅ ꯉꯔꯥꯡ ꯊꯝꯈꯤꯕ ꯔꯦꯀꯣꯔꯗ ꯑꯗꯨ ꯃꯁꯥꯅ ꯑꯃꯨꯛ ꯊꯨꯒꯥꯏꯔꯕ ꯌꯥꯔꯤ꯫ ꯑꯊꯦꯡꯕꯗ ꯉꯁꯤꯒꯤ ꯄꯣꯖꯤꯇꯤꯚ ꯑꯣꯏꯕꯒꯤ ꯃꯁꯤꯡ 93,000ꯗꯤ ꯌꯥꯝꯅ ꯂꯥꯏꯅ ꯂꯥꯜꯂꯕ ꯌꯥꯔꯤ꯫ ꯑꯔꯣꯏꯕꯗ ꯑꯇꯣꯞꯄ ꯄꯥꯎꯁꯤꯡꯗ, ꯀꯔꯅꯥꯇꯀꯥꯒꯤ Labour and Sugar Minister A ꯁꯤꯕꯥꯔꯥꯃꯥ ꯍꯦꯕꯔ ꯑꯃꯗꯤ ꯃꯍꯥꯛꯀꯤ ꯂꯣꯏꯅꯕꯤꯁꯨ ꯀꯣꯚꯤꯗ-19 ꯄꯣꯖꯤꯇꯤꯚ ꯑꯣꯏꯈ꯭ꯔꯦ꯫ ꯄꯟꯕ ꯌꯥꯏ, ꯁ꯭ꯇꯦꯠ ꯑꯁꯤꯗ CM BS Yediyurappa, Leader of the Opposition, Health Minister, Congress State President, Tourism Minister, Forest Minister ꯑꯃꯁꯨꯡ ꯑꯦꯒ꯭ꯔꯤꯀꯜꯆꯔ ꯃꯤꯅꯤꯁꯇꯔꯁꯨ ꯀꯣꯚꯤꯗ-19 ꯍꯥꯟꯅꯅ ꯄꯣꯖꯤꯇꯤꯚ ꯑꯣꯏꯈ꯭ꯔꯕꯅꯤ꯫ ꯍꯌꯦꯡ ꯅꯤꯡꯊꯧꯀꯥꯕ ꯅꯨꯃꯤꯠ, ꯍꯥꯏꯕꯗꯤ ꯁꯦꯞꯇꯦꯝꯕꯔꯒꯤ ꯇꯥꯡ 7ꯇꯒꯤ ꯗꯦꯜꯍꯤ, ꯆꯦꯟꯅꯥꯏ, ꯕꯦꯡꯒꯂꯨꯔꯨ, ꯑꯍꯃꯗꯥꯕꯥꯗ, ꯍꯥꯏꯗ꯭ꯔꯕꯥꯗ ꯑꯃꯗꯤ ꯂꯈꯅꯧꯗ ꯒ꯭ꯔꯦꯗꯦꯗ ꯃꯦꯅꯔꯗ ꯃꯦꯇ꯭ꯔꯣ ꯁꯔꯚꯤꯁ ꯍꯧꯔꯒꯅꯤ꯫ ꯀꯣꯚꯤꯗꯀꯤ ꯄ꯭ꯔꯣꯇꯣꯀꯣꯜꯁꯤꯡ ꯃꯄꯨꯡ ꯐꯥꯅ ꯄꯦꯁꯦꯟꯖꯔꯁꯤꯡꯅ ꯉꯥꯛꯀꯗꯕꯅꯤ ꯍꯥꯏꯔꯤ꯫ ꯇ꯭ꯔꯦꯟ ꯃꯅꯨꯡꯗ ꯄꯦꯁꯦꯟꯖꯔꯁꯤꯡꯅ ꯂꯥꯞꯅ ꯂꯥꯞꯅ ꯐꯝꯅꯅꯕꯒꯤꯗꯃꯛ ꯁꯤꯠꯁꯤꯡꯗ ꯁꯣꯁꯤꯌꯦꯜ ꯗꯤꯁꯇꯦꯟꯁꯤꯡ ꯃꯥꯔꯛ ꯊꯝꯒꯗꯧꯔꯤ꯫ Minister of State for Space Doctor Jitendra ꯁꯤꯡꯅ ꯆꯟꯗ꯭ꯔꯌꯥꯟ-3 ꯃꯊꯪ ꯆꯍꯤ, ꯍꯥꯏꯕꯗꯤ ꯏꯪ 2021ꯒꯤ ꯑꯉꯟꯕ ꯁꯔꯨꯛꯇ ꯂꯣꯟꯆ ꯇꯧꯔꯕ ꯌꯥꯏ ꯍꯥꯏꯅ ꯉꯁꯤ ꯂꯥꯎꯊꯣꯛꯈ꯭ꯔꯦ꯫ ꯆꯟꯗ꯭ꯔꯌꯥꯟ-3 ꯑꯁꯤ ꯆꯟꯗ꯭ꯔꯌꯥꯟ-2ꯒꯤ ꯍꯟꯖꯟꯕ ꯃꯤꯁꯟ ꯑꯃꯅꯤ꯫ ꯃꯁꯤꯗ ꯆꯟꯗ꯭ꯔꯌꯥꯟ-2ꯒ ꯃꯥꯟꯅꯅ ꯂꯦꯟꯗꯔ ꯑꯃꯗꯤ ꯔꯣꯚꯔ ꯂꯩꯒꯅꯤ, ꯑꯗꯨꯕꯨ ꯑꯣꯔꯕꯤꯇꯔꯗꯤ ꯌꯥꯎꯔꯣꯏ ꯍꯥꯏꯔꯤ꯫ ꯏꯟꯗꯤꯌꯥꯒꯤ ꯑꯍꯥꯟꯕ ꯍ꯭ꯌꯨꯃꯦꯟ ꯁ꯭ꯄꯦꯁ ꯃꯤꯁꯟ ꯒꯪꯒꯅꯌꯥꯟ ꯁꯦꯝ ꯁꯥꯕꯁꯨ ꯀꯟꯅ ꯆꯠꯊꯔꯤ ꯍꯥꯏꯅ ꯃꯤꯅꯤꯁꯇꯔ ꯑꯁꯤꯅ ꯃꯈꯥ ꯇꯥꯈꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯑꯃꯨꯛꯀꯁꯨ ꯍꯟꯅ ꯈꯨꯔꯨꯝꯖꯔꯤ꯫